Janabi. Lakiba cheraw numi chidi nang ai yamna hot oina cheraw sing karu sidana. Ai di ngamoy, ai di karo. Karigi. Migi cheraw numi tibong se kai me charaga aina legadaba numi tubu sing karu si. ꯑꯗꯨꯒꯤꯗꯃꯛꯇꯗꯤ ꯅꯪ ꯀꯔꯤꯝꯇ ꯋꯥꯔꯣ ꯅꯪꯒꯤꯗꯃꯛꯇ ꯑꯩ ꯂꯩꯔꯤꯗꯅ ꯑꯩꯅ ꯅꯪꯕꯨ ꯄꯝꯃꯒ ꯄꯨꯈꯠꯀꯗꯧꯔꯤꯕꯅꯤ ꯏꯁ ꯉꯝꯃꯣꯏ ꯄꯤꯄꯜ ꯃꯌꯥꯝꯒꯤ ꯃꯃꯥꯡꯗꯅꯦ ꯏꯝꯕꯦꯔꯦꯁ ꯑꯣꯏꯕꯒ ꯑꯩꯗꯤ ꯉꯝꯃꯣꯏꯕ ꯑꯗꯨꯒꯤꯕꯨ ꯀꯩꯒꯤ ꯏꯀꯥꯏꯗꯣꯏꯅꯣ ꯑꯗꯣ ꯑꯗꯨꯒꯤ ꯁꯔꯨꯛꯇꯤꯅꯦ ꯐꯤꯂꯝ ꯑꯣꯏꯅ ꯌꯦꯡꯉꯨꯁꯦꯕ ꯍꯧꯖꯤꯛꯄꯨ ꯀꯔꯤ ꯅꯨꯡꯉꯥꯏꯕ ꯐꯤꯂꯝ ꯀꯥꯞꯄꯤꯒꯦꯅꯦ ꯑꯗꯨꯕꯨꯔꯣ ꯃꯦꯗꯥꯝ ꯅꯟꯗꯨꯁꯤ ꯑꯩꯈꯣꯏꯒꯤ ꯑꯉꯥꯡ 미히 mateng pangge khalabadine isa hana matik chaba darkar oidru Chawba aina check taraba tare ko noi Leitrabi ꯑꯗꯨꯗꯤ ꯌꯥꯝ ꯅꯨꯡꯉꯥꯏꯗꯧ ꯃꯥꯜꯂꯤꯅꯦ ꯅꯨꯡꯉꯥꯏꯗꯣꯏꯅꯦꯕ ꯍꯣꯏꯅꯦ ꯑꯇꯣꯞꯄ ꯐꯤꯂꯝ ꯑꯃ ꯑꯣꯏꯗꯣꯏꯅꯦ ꯅꯪꯕꯣ ꯇ꯭ꯔꯦꯂꯔꯗꯗꯤ ꯌꯦꯡꯕꯁꯨ ꯈꯪꯉꯦꯕ ꯑꯗꯣ ꯇꯤꯀꯦꯠꯇꯤ ꯀꯥꯏꯗ ꯐꯪꯒꯦ ꯍꯩꯃꯥ ꯑꯣꯟꯂꯥꯏꯟꯗꯒꯤ ꯀꯛꯇꯣꯏꯅꯦ ꯍꯥ ꯑꯣꯟꯂꯥꯏꯟꯗꯒꯤ ꯑꯧ ꯑꯗꯣ ꯄꯤꯖꯔꯤꯕ ꯂꯤꯡ ꯑꯁꯤꯗꯒꯤ ꯃꯌꯥꯝꯁꯨ ꯇꯤꯀꯦꯠ ꯀꯛꯄꯤꯍꯧꯔꯣ ꯍꯜꯂꯣ ꯏꯃꯥꯟꯅꯕꯤ ꯀꯩꯗꯧꯔꯤꯒꯦ ꯀꯃꯝꯕꯅꯦ ꯅꯪꯗꯤ ꯀꯗꯥꯏꯅꯣ ꯑꯩꯕꯨꯔꯣ ꯍꯧꯖꯤꯛꯇ ꯑꯩꯈꯣꯏ ꯗꯥꯝꯆꯥ ꯎꯅꯔꯨꯔꯒ ꯍꯜꯂꯛꯄꯗ ꯉꯥꯏꯔꯤꯌꯦ ꯑꯗꯣ ꯆꯩꯔꯥꯎꯕꯗꯣ ꯑꯩꯈꯣꯏꯗ ꯂꯥꯛꯑꯣ ꯆꯥꯁꯦ ꯌꯥꯏꯌꯦ ꯅꯣꯏꯗ ꯌꯥꯎꯁꯦ ꯑꯗꯨꯒꯅꯦ ꯆꯥꯛꯆꯥ ꯂꯣꯏꯔꯒꯅꯦ ꯐꯤꯂꯝꯁꯨ ꯅꯨꯡꯉꯥꯏꯕ ꯑꯃ ꯌꯦꯡꯉꯨꯁꯦꯕ ꯀꯔꯤ ꯐꯤꯂꯝꯅꯣ ꯍꯩꯃꯥ ꯅꯪ ꯇꯥꯗ꯭ꯔꯤꯕꯣ ꯍꯥꯏꯁꯤꯕꯣ ꯕꯂꯥꯒꯤꯅꯦ ꯑꯅꯧꯕ ꯐꯤꯂꯝ ꯑꯃ ꯔꯤꯂꯤꯁ ꯇꯧꯗꯣꯔꯦꯕ ꯍꯩꯃꯥ ꯌꯦꯡꯉꯨꯁꯤ ꯌꯥꯏꯌꯦ ꯌꯦꯡꯉꯨꯁꯦ ꯅꯨꯡꯉꯥꯏꯅ ꯌꯦꯡꯉꯨꯗꯣꯏꯅꯦꯕ ꯑꯩꯈꯣꯏ ꯗꯥꯝꯆꯥꯁꯨ ꯌꯥꯎꯔꯛꯇꯣꯏꯅꯦ ꯅꯪꯒꯤꯁꯨꯅꯦ ꯅꯣꯏ ꯗꯥꯝꯆꯥꯗꯣ ꯍꯧꯔꯛꯎꯀꯣ ꯍꯣꯏ ꯊꯝꯃꯒꯦꯀꯣ ꯑꯗꯣ ꯃꯌꯥꯝ ꯆꯩꯔꯥꯎꯕꯒꯤ ꯑꯦꯟꯖꯥꯡ ꯍꯥꯎꯅ ꯆꯥꯗꯨꯅꯅꯦ ꯐꯤꯂꯝ ꯑꯁꯦ ꯌꯦꯡꯃꯤꯟꯅꯁꯤꯀꯣ ꯆꯩꯔꯥꯎꯕꯒꯤ ꯑꯍꯥꯎ ꯃꯊꯦꯜ ꯃꯌꯥꯝ ꯆꯥꯕꯤꯔꯕ ꯃꯇꯨꯡꯗ ꯐꯤꯂꯝꯁꯤꯒꯤ ꯃꯍꯥꯎꯁꯨ ꯄꯨꯟꯅ ꯌꯦꯡꯃꯤꯟꯅꯁꯤ ꯃꯌꯥꯝ ꯍꯧꯖꯤꯛꯃꯛ ꯇꯤꯀꯦꯠ ꯑꯊꯨꯕꯗ ꯀꯛꯄꯤꯔꯣ